ꯉꯁꯤ ꯅꯨꯃꯤꯗꯥꯡꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ, ꯄꯨꯂꯤꯁ ꯀꯟꯁꯇꯦꯕꯜ ꯂꯧꯕꯒꯤ PET ꯃꯇꯝ ꯂꯦꯞꯈ꯭ꯔꯦ꯫ ꯃꯅꯤꯄꯨꯔ ꯄꯨꯂꯤꯁ ꯗꯤꯄꯥꯔꯠꯃꯦꯟꯠꯅ ꯀꯟꯁꯇꯦꯕꯜ ꯁꯤꯚꯤꯜ ꯃꯦꯜꯒꯤ ꯑꯍꯥꯡꯕ ꯐꯝ 260 ꯂꯧꯅꯕꯒꯤ ꯐꯣꯔꯝ ꯃꯔꯤ ꯂꯩꯅꯕ ꯑꯦꯝꯄ꯭ꯂꯣꯏꯃꯦꯟꯠ ꯑꯦꯛꯁꯆꯦꯟꯖꯀꯤ ꯈꯨꯠꯊꯥꯡꯗ ꯃꯥꯒꯤ ꯃꯥꯒꯤ ꯗꯤꯁꯇ꯭ꯔꯤꯛꯀꯤ SP ꯑꯣꯐꯤꯁꯇ ꯐꯣꯔꯝ ꯃꯃꯜ ꯄꯤꯔꯒ ꯃꯊꯪ ꯊꯥꯒꯤ 3ꯒꯤ ꯃꯃꯥꯡꯗ ꯐꯣꯔꯝ ꯄꯤꯁꯤꯟꯕꯒ ꯂꯣꯏꯅꯅ ꯐꯤꯖꯤꯀꯦꯜ ꯏꯐꯤꯁꯤꯌꯦꯟꯁꯤ ꯇꯦꯁ, PET, ꯑꯒꯁꯀꯤ ꯇꯥꯡ 10ꯗꯒꯤ ꯍꯧꯔꯒ ꯁꯦꯞꯇꯦꯝꯕꯔꯒꯤ 29 ꯐꯥꯎꯕ ꯗꯤꯁꯇ꯭ꯔꯤꯛꯁꯤꯡꯗ ꯄꯥꯡꯊꯣꯛꯅꯕ ꯂꯦꯞꯂꯦ ꯍꯥꯏꯅ IGP administration IK ꯃꯨꯏꯕꯥꯒꯤ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯔꯗꯨꯅ ꯃꯇꯤꯛ ꯆꯥꯔꯕ ꯀꯦꯟꯗꯤꯗꯦꯠꯁꯤꯡꯅ Chairman Manipur Police Training College, MPTC ground ꯄꯥꯡꯒꯩꯗ report ꯇꯧꯒꯗꯕꯅꯤ꯫ ꯗꯤꯁꯇ꯭ꯔꯤꯛꯁꯤꯡꯒꯤ ꯀꯦꯟꯗꯤꯗꯦꯠꯁꯤꯡꯒꯤ PETꯒꯤ ꯃꯇꯝꯁꯨ ꯂꯦꯞꯂꯦ ꯍꯥꯏꯅꯁꯨ ꯄꯜꯂꯤ꯫ ꯑꯇꯣꯞꯄ ꯄꯥꯎ ꯑꯃꯅ ꯑꯃꯨꯛ ꯆꯤꯐ ꯃꯤꯅꯤꯁꯇꯔꯗ ꯃꯦꯃꯣꯔꯦꯟꯗꯝ ꯄꯤꯁꯤꯟꯈ꯭ꯔꯦ꯫ ꯍꯨꯌꯦꯟ ꯂꯥꯂꯣꯡ ꯊꯥꯡ ꯇꯥ ꯑꯦꯁꯣꯁꯤꯌꯦꯁꯟ ꯃꯅꯤꯄꯨꯔꯅ ꯊꯥꯡ ꯇꯥ ꯃꯁꯥꯟꯅꯗ ꯏꯟꯇꯔꯅꯦꯁꯅꯦꯜ, ꯅꯦꯁꯅꯦꯜ ꯂꯦꯚꯦꯜꯗ ꯁꯥꯔꯇꯤꯐꯤꯀꯦꯠ ꯄꯥꯏꯔꯕꯁꯤꯡꯗ ꯃꯅꯤꯄꯨꯔ ꯂꯩꯉꯥꯛꯀꯤ ꯍꯣꯝ ꯗꯤꯄꯥꯔꯠꯃꯦꯟꯠꯅ ꯄꯨꯂꯤꯁ ꯀꯟꯁꯇꯦꯕꯜ ꯃꯦꯜ ꯁꯤꯚꯤꯜ ꯂꯧꯒꯗꯧꯔꯤꯕꯁꯤꯗ ꯁꯥꯔꯇꯤꯐꯤꯀꯦꯠ ꯄꯥꯏꯕꯁꯤꯡꯒꯤ ꯈꯨꯗꯣꯡꯆꯥꯕ ꯐꯪꯍꯟꯕꯤꯌꯨ ꯍꯥꯏꯕ ꯑꯦꯁꯣꯁꯤꯌꯦꯁꯟ ꯑꯁꯤꯅ ꯆꯤꯐ ꯃꯤꯅꯤꯁꯇꯔꯗ ꯃꯦꯃꯣꯔꯦꯟꯗꯝ ꯑꯃ ꯄꯤꯁꯤꯟꯈ꯭ꯔꯦꯁꯨ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯅꯨꯃꯤꯠ ꯍꯨꯝꯅꯤꯒꯤ ꯈꯣꯡꯆꯠꯇ ST ꯃꯣꯔꯆꯥ BJPꯒꯤ ꯅꯦꯁꯅꯦꯜ ꯄ꯭ꯔꯁꯤꯗꯦꯟꯠ ꯁꯃꯤꯔ ꯑꯣꯔꯥꯟ ꯃꯅꯤꯄꯨꯔꯗ ꯂꯥꯛꯈ꯭ꯔꯦ꯫ ꯅꯨꯃꯤꯠ ꯍꯨꯝꯅꯤꯒꯤ ꯈꯣꯡꯆꯠꯇ ꯉꯁꯤ ST ꯃꯣꯔꯆꯥ BJPꯒꯤ ꯅꯦꯁꯅꯦꯜ ꯄ꯭ꯔꯁꯤꯗꯦꯟꯠ ꯁꯃꯤꯔ ꯑꯣꯔꯥꯟ M ꯔꯥꯖ꯭ꯌ ꯁꯚꯥ ꯃꯅꯤꯄꯨꯔꯗ ꯂꯥꯛꯈ꯭ꯔꯦ꯫ ST ꯃꯣꯔꯆꯥ BJPꯒꯤ ꯅꯦꯁꯅꯦꯜ ꯄ꯭ꯔꯁꯤꯗꯦꯟꯠ ꯏꯝꯐꯥꯜꯗ ꯂꯩꯔꯤꯉꯩꯗ ꯄꯥꯔꯇꯤꯒꯤ ꯑꯦꯛꯖꯤꯀ꯭ꯌꯨꯇꯤꯚ ꯃꯤꯇꯤꯡ ꯌꯥꯎꯕ ꯄꯥꯔꯇꯤꯒꯤ ꯑꯃꯗꯤ ST ꯃꯣꯔꯆꯥꯒꯤ ꯆꯥꯎꯈꯠ ꯊꯧꯔꯥꯡꯒꯤ ꯃꯇꯥꯡꯗ ꯈꯟꯅꯔꯝꯒꯅꯤ ꯍꯥꯏꯔꯤ꯫ MP ꯔꯥꯖ꯭ꯌ ꯁꯚꯥ ꯁꯃꯤꯔ ꯑꯣꯔꯥꯟꯅ BJP Manipur ꯄ꯭ꯔꯗꯦꯁꯀꯤ ꯄ꯭ꯔꯁꯤꯗꯦꯟꯠ A ꯁꯔꯗꯥ ꯑꯃꯗꯤ ꯖꯣꯅꯦꯜ ꯑꯣꯔꯒꯅꯥꯏꯖꯦꯁꯟ ꯁꯦꯀ꯭ꯔꯦꯇꯔꯤ ꯑꯖꯣꯏ ꯖꯝꯋꯥꯜꯒ ꯂꯥꯛꯃꯤꯟꯅꯈꯤꯕꯅꯤ ꯍꯥꯏꯅ ꯄꯥꯎꯁꯤꯅ ꯐꯣꯡꯗꯣꯔꯛꯂꯤ꯫ ꯑꯇꯣꯞꯄ ꯄꯥꯎ ꯑꯃꯅ, ꯀꯛꯆꯤꯡ ꯗꯤꯁꯇ꯭ꯔꯤꯛꯇ ꯂꯧꯃꯤꯁꯤꯡꯅ ꯍꯥꯔ ꯂꯧꯅꯕ ꯍꯣꯠꯅꯕꯗ ꯂꯩꯉꯥꯛꯀꯤ SOP ꯄꯨꯡꯆꯥꯏ ꯆꯥꯏꯔꯦ꯫ ꯀꯛꯆꯤꯡ ꯗꯤꯁꯇ꯭ꯔꯤꯛꯇ ꯑꯦꯒ꯭ꯔꯤꯀꯜꯆꯔ ꯗꯤꯄꯥꯔꯠꯃꯦꯟꯠꯅ ꯅꯣꯡꯃꯗ ꯑꯀꯛꯅꯕ ꯃꯤ ꯃꯁꯤꯡꯗ ꯍꯥꯔ ꯄꯤꯗꯕꯗꯒꯤ ꯂꯧꯃꯤꯁꯤꯡꯅ ꯍꯥꯔ ꯌꯦꯟꯐꯝꯗ ꯑꯍꯤꯡ ꯅꯣꯡꯌꯥꯏꯗꯒꯤ ꯂꯥꯛꯅꯔꯦ ꯍꯥꯏꯔꯤ꯫ ꯍꯧꯖꯤꯛ ꯑꯣꯏꯔꯤꯕ ꯀꯣꯚꯤꯗ-19 ꯂꯥꯏꯆꯠꯀꯤ ꯐꯤꯕꯝ ꯑꯁꯤꯗ ꯂꯩꯉꯥꯛꯅ ꯄꯤꯕ SOP ꯉꯥꯛꯇꯅ ꯀ꯭ꯌꯨ ꯂꯦꯞꯄꯅ SOP ꯄꯨꯡꯆꯥꯏ ꯆꯥꯏꯔꯦ꯫ ꯍꯥꯔ ꯕꯦꯒ ꯑꯃ ꯐꯪꯅꯕ ꯍꯣꯠꯅꯕꯗ ꯑꯣꯏꯔꯤꯕ ꯐꯤꯕꯝ ꯑꯗꯨꯒꯤ ꯃꯇꯥꯡꯗ ꯂꯧꯃꯤꯁꯤꯡꯅ ꯐꯣꯡꯗꯣꯔꯛꯄꯗ, ꯑꯦꯒ꯭ꯔꯤꯀꯜꯆꯔ ꯗꯤꯄꯥꯔꯠꯃꯦꯟꯠꯅ ꯀꯛꯆꯤꯡ ꯗꯤꯁꯇ꯭ꯔꯤꯛꯀꯤ ꯑꯣꯏꯅ ꯀꯛꯆꯤꯡ ꯂꯝꯗꯣꯡꯗ ꯂꯩꯕ ꯍꯥꯔꯒꯤ ꯒꯣꯗꯥꯎꯟꯒꯤ ꯂꯧꯃꯤꯁꯤꯡꯗ ꯍꯥꯔ ꯄꯤꯔꯤ꯫ ꯄꯤꯔꯤꯕ ꯍꯥꯔ ꯑꯁꯤ ꯂꯧꯃꯤ ꯂꯤꯁꯤꯡ ꯀꯌꯥ ꯂꯩꯔꯤꯕ ꯀꯛꯆꯤꯡ ꯗꯤꯁꯇ꯭ꯔꯤꯛ ꯑꯁꯤꯗ ꯑꯦꯒ꯭ꯔꯤꯀꯜꯆꯔ ꯗꯤꯄꯥꯔꯠꯃꯦꯟꯠꯅ ꯅꯣꯡꯃꯗ ꯂꯧꯃꯤ 200-200 ꯈꯛꯇꯗ ꯍꯥꯔ ꯄꯤꯒꯅꯤ ꯍꯥꯏꯅ ꯈꯪꯍꯜꯂꯛꯄꯗꯒꯤ ꯍꯥꯔ ꯂꯧꯅꯕ ꯍꯣꯠꯅꯕꯗ ꯑꯍꯤꯡ ꯅꯣꯡꯌꯥꯏꯗꯒꯤ ꯃꯐꯝ ꯑꯁꯤꯗ ꯂꯥꯛꯇꯨꯅ ꯅꯣꯡꯉꯥꯜꯂꯛꯄ ꯉꯥꯏꯕ ꯃꯤ ꯌꯥꯎꯔꯦ꯫ ꯂꯣꯏꯅꯅ ꯗꯤꯁꯇ꯭ꯔꯤꯛ ꯑꯁꯤꯒꯤ ꯑꯔꯥꯞꯄ ꯃꯐꯝꯗꯒꯤ ꯂꯥꯛꯄ ꯂꯧꯃꯤ ꯀꯌꯥꯗꯤ ꯍꯥꯔ ꯐꯪꯗꯅ ꯃꯌꯨꯝꯗ ꯍꯟꯈꯤꯕ ꯅꯨꯃꯤꯠ ꯃꯁꯤꯡ ꯌꯥꯝꯕ ꯂꯧꯃꯤ ꯌꯥꯎꯔꯦ꯫ ꯀꯣꯚꯤꯗꯀꯤ ꯑꯀꯤꯕ ꯃꯔꯛꯇ ꯍꯥꯔ ꯕꯦꯒ ꯑꯃ ꯐꯪꯍꯧꯅꯕ ꯊꯦꯡꯅꯔꯤꯕ ꯈꯨꯗꯣꯡꯆꯥꯗꯕ ꯀꯌꯥ ꯑꯁꯤ ꯌꯦꯡꯂꯒ ꯂꯩꯉꯥꯛꯅ ꯈꯨꯜ ꯈꯨꯜꯗ ꯍꯥꯔ ꯐꯪꯍꯟꯅꯕ ꯊꯧꯁꯤꯜ ꯑꯃ ꯄꯥꯏꯈꯠꯄꯤꯌꯨ ꯍꯥꯏꯅꯁꯨ ꯐꯣꯡꯗꯣꯔꯛꯈꯤ꯫ ꯑꯇꯣꯞꯄ ꯄꯥꯎ ꯑꯃꯅ, ꯇꯣꯇꯦꯜ ꯀꯥꯔꯐ꯭ꯌꯨ ꯃꯅꯨꯡꯒꯤ ꯀꯣꯝꯊꯣꯛꯄꯗ ꯑꯦꯁꯦꯟꯁꯤꯌꯦꯜ ꯁꯔꯚꯤꯁꯀꯤ ꯃꯅꯨꯡ ꯆꯜꯂꯤꯕ ꯃꯤꯗꯤꯌꯥꯁꯨ ꯌꯥꯎꯏ꯫ ꯄꯥꯎꯃꯤꯁꯤꯡꯒꯤꯗꯃꯛꯇ ꯋꯥꯏ꯫ ꯄꯥꯎꯃꯤꯁꯤꯡꯁꯨ ꯌꯥꯔꯤꯕ ꯃꯈꯩ ꯆꯦꯛꯁꯤꯟꯕꯤꯌꯨ, ꯆꯤꯐ ꯃꯤꯅꯤꯁꯇꯔ꯫ ꯃꯅꯤꯄꯨꯔꯗ ꯀꯣꯚꯤꯗ-19 ꯂꯥꯏꯆꯠꯅ ꯅꯣꯡꯃ ꯅꯣꯡꯃꯒꯤ ꯄꯣꯖꯤꯇꯤꯚ ꯑꯣꯏꯕ ꯃꯤꯑꯣꯏꯒꯤ ꯃꯁꯤꯡ ꯑꯉꯛꯄ ꯐꯪꯅ ꯍꯦꯟꯒꯠꯂꯛꯄ ꯑꯃꯗꯤ ꯁꯤꯕꯒꯤ ꯆꯥꯡ ꯋꯥꯡꯈꯠꯂꯛꯂꯤꯕꯁꯤꯗꯒꯤ ꯉꯥꯛꯊꯣꯛꯅꯕ ꯖꯨꯂꯥꯏ 18ꯗꯒꯤ ꯍꯧꯔꯒ ꯅꯨꯃꯤꯠ 10ꯅꯤ ꯇꯣꯇꯦꯜ ꯀꯥꯔꯐ꯭ꯌꯨ ꯂꯥꯎꯊꯣꯛꯄ ꯑꯁꯤꯗ ꯃꯤꯌꯥꯝꯗ ꯏ-ꯄꯥꯎ ꯄꯤꯕꯒ ꯑꯆꯧꯕ ꯊꯧꯗꯥꯡ ꯂꯧꯔꯤꯕ ꯄꯥꯎꯃꯤꯁꯤꯡꯁꯨ ꯑꯦꯁꯦꯟꯁꯤꯌꯦꯜ ꯁꯔꯚꯤꯁꯀꯤ ꯃꯅꯨꯡꯗ ꯆꯟꯕꯅꯤꯅ ꯀꯥꯔꯐ꯭ꯌꯨ ꯃꯅꯨꯡꯗ ꯄꯥꯎꯃꯤꯁꯤꯡꯒꯤꯗꯃꯛꯇ ꯑꯊꯤꯡꯕ ꯑꯁꯤ ꯀꯣꯟꯁꯤꯟꯗꯦ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯉꯁꯤ ꯄꯥꯎꯆꯦ ꯑꯁꯤꯒ ꯋꯥꯔꯤ ꯁꯥꯟꯅꯕ ꯃꯇꯝꯗ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈꯤꯕꯅꯤ꯫ CMꯅ ꯃꯈꯥ ꯇꯥꯅ ꯍꯥꯏ, ꯃꯅꯤꯄꯨꯔꯗ ꯗꯦꯜꯇꯥ ꯚꯦꯔꯤꯌꯦꯟꯠ ꯑꯣꯏꯕ ꯀꯣꯚꯤꯗ-19ꯒꯤ ꯂꯥꯏꯆꯠ ꯁꯟꯗꯣꯔꯛꯂꯤꯕ ꯑꯁꯤꯒꯤꯗꯃꯛ ꯌꯦꯡꯂꯒ ꯂꯩꯉꯥꯛꯅ ꯆꯦꯛꯁꯤꯟ ꯊꯧꯔꯥꯡꯒꯤ ꯊꯕꯛ ꯑꯁꯤ ꯂꯧꯈꯠꯂꯛꯄꯅꯤ꯫ ꯀꯥꯔꯐ꯭ꯌꯨ ꯃꯅꯨꯡꯗ COVID vaccination, COVID testing, medical service, water supply, power supply, telecom, internet service, air travel, essential service ꯑꯃꯗꯤ ꯂꯧꯎ ꯁꯤꯡꯎꯒ ꯃꯔꯤ ꯂꯩꯅꯕꯁꯤꯡ ꯀꯣꯝꯊꯣꯛꯀꯅꯤ꯫ ꯀꯣꯝꯊꯣꯛꯀꯗꯧꯔꯤꯕ ꯑꯁꯤꯗ ꯑꯦꯁꯦꯟꯁꯤꯌꯦꯜ ꯁꯔꯚꯤꯁꯇ ꯌꯥꯎꯕꯅꯤꯅ ꯑꯦꯁꯦꯟꯁꯤꯌꯦꯜ ꯁꯔꯚꯤꯁꯀꯤ ꯃꯅꯨꯡꯗ ꯃꯤꯗꯤꯌꯥꯁꯨ ꯀꯣꯝꯊꯣꯛꯄꯗ ꯌꯥꯎꯔꯤ ꯍꯥꯏꯈꯤ꯫ ꯆꯤꯐ ꯃꯤꯅꯤꯁꯇꯔꯅ ꯍꯥꯏ, ꯄꯥꯎꯃꯤꯁꯤꯡꯅ ꯂꯩꯉꯥꯛ ꯑꯃꯁꯨꯡ ꯃꯤꯌꯥꯝꯗ ꯏ-ꯄꯥꯎ ꯐꯪꯍꯟꯅꯕ ꯍꯣꯠꯅꯕꯗ ꯑꯆꯧꯕ ꯊꯧꯗꯥꯡ ꯂꯧꯏ꯫ ꯃꯗꯨꯅ ꯀꯣꯚꯤꯗ-19 ꯂꯥꯏꯆꯠ ꯃꯔꯛ ꯑꯁꯤꯗ ꯄꯥꯎꯃꯤꯁꯤꯡꯅ ꯏ-ꯄꯥꯎ ꯂꯧꯅꯕ ꯍꯣꯠꯅꯕꯗ ꯀꯣꯏꯆꯠ ꯆꯠꯂꯤꯕ ꯑꯁꯤꯒꯤꯗꯃꯛꯇ ꯅꯨꯡꯅꯥꯡꯕ ꯐꯥꯎꯏ꯫ ꯄꯥꯎꯃꯤꯁꯤꯡꯒꯤꯗꯃꯛꯇ ꯋꯥꯏ꯫ ꯃꯗꯨꯅ ꯄꯥꯎꯃꯤꯁꯤꯡꯅ ꯍꯦꯛ ꯌꯥꯔꯤꯕ ꯃꯈꯩ ꯆꯦꯛꯁꯤꯟꯕꯤꯌꯨ, ꯌꯥꯔꯤꯕ ꯃꯈꯩ ꯃꯄꯥꯟ ꯊꯣꯛꯄꯤꯒꯅꯨ ꯍꯥꯏꯅꯁꯨ ꯐꯣꯡꯗꯣꯛꯈꯤ꯫ ꯅꯨꯃꯤꯠ 10 ꯇꯣꯇꯦꯜ ꯀꯥꯔꯐ꯭ꯌꯨ ꯊꯝꯒꯗꯧꯔꯤꯕꯁꯤꯒꯤ ꯃꯇꯥꯡꯗ ꯆꯤꯐ ꯃꯤꯅꯤꯁꯇꯔꯅ ꯐꯣꯡꯗꯣꯛꯈꯤꯕꯗꯤ, ꯀꯣꯚꯤꯗ-19 ꯄꯣꯖꯤꯇꯤꯚ ꯑꯣꯏꯕ ꯃꯤꯒꯤ ꯃꯁꯤꯡ ꯑꯃꯗꯤ ꯁꯤꯕꯒꯤ ꯃꯁꯤꯡ ꯍꯦꯟꯒꯠꯂꯛꯂꯦ ꯈꯪꯅ ꯈꯪꯅ ꯃꯤꯌꯥꯝ ꯅꯣꯡꯃ ꯅꯣꯡꯃꯒꯤ ꯀꯣꯝꯊꯣꯛꯄ ꯍꯦꯜꯂꯛꯂꯤ꯫ ꯃꯗꯨꯅ ꯀꯣꯚꯤꯗ-19 ꯄꯣꯖꯤꯇꯤꯚ ꯑꯣꯏꯕ ꯑꯃꯁꯨꯡ ꯁꯤꯕꯒꯤ ꯃꯁꯤꯡ ꯍꯦꯟꯒꯠꯂꯛꯄꯅꯤ꯫ ꯃꯁꯤꯗꯒꯤ ꯂꯩꯕꯥꯛ ꯃꯤꯌꯥꯝꯒꯤ ꯄꯨꯟꯁꯤ ꯀꯜꯍꯧꯅꯕꯒꯤꯗꯃꯛꯇ ꯂꯩꯉꯥꯛꯅ ꯌꯥꯝꯅ ꯃꯨꯟꯅ ꯈꯜꯂꯒ ꯅꯨꯃꯤꯠ 10ꯅꯤꯒꯤ ꯇꯣꯇꯦꯜ ꯀꯥꯔꯐ꯭ꯌꯨꯒꯤ ꯈꯣꯡꯖꯪ ꯑꯁꯤ ꯆꯪꯁꯤꯟꯅꯕ ꯂꯦꯞꯈꯤꯕꯅꯤ꯫ ꯂꯥꯏꯆꯠ ꯑꯁꯤ ꯊꯦꯡꯅꯅꯕ ꯍꯣꯠꯅꯕꯗ ꯑꯅꯥ ꯂꯥꯌꯦꯡꯒꯤ ꯃꯊꯧ ꯇꯥꯕ ꯈꯨꯠꯁꯨ ꯈꯨꯠꯂꯥꯏꯁꯤꯡ, ꯑꯣꯛꯁꯤꯖꯦꯟ, ꯗꯣꯛꯇꯔ, ꯅꯔꯁꯅꯆꯤꯡꯕ ꯂꯩꯉꯥꯛꯅ ꯑꯋꯥꯠꯄ ꯂꯩꯇꯅꯕ ꯍꯣꯠꯅꯔꯕꯁꯨ ꯃꯤꯌꯥꯝꯅ ꯅꯣꯡꯃ ꯅꯣꯡꯃꯒꯤ ꯆꯦꯛꯁꯤꯟꯗꯕꯗꯒꯤ ꯑꯔꯦꯝꯕ ꯑꯣꯏꯍꯜꯂꯤ꯫ ꯂꯣꯏꯅꯅ ꯀꯣꯚꯤꯗꯅ ꯄꯣꯖꯤꯇꯤꯚ ꯑꯣꯏꯕꯒꯤ ꯃꯁꯤꯡ ꯍꯦꯟꯒꯠꯂꯛꯏ꯫ ꯃꯗꯨꯅ ꯇꯉꯥꯏ ꯐꯗꯅ ꯑꯀꯟꯕ ꯆꯦꯛꯁꯤꯟ ꯊꯧꯔꯥꯡꯒꯤ ꯊꯕꯛ ꯂꯧꯈꯠꯅꯕ ꯖꯨꯂꯥꯏ 18ꯗꯒꯤ ꯖꯨꯂꯥꯏ 27 ꯐꯥꯎꯕ ꯇꯣꯇꯦꯜ ꯀꯥꯔꯐ꯭ꯌꯨ ꯊꯝꯕꯒꯤ ꯈꯣꯡꯖꯪ ꯑꯁꯤ ꯆꯠꯊꯕꯅꯤ꯫ ꯁꯤꯑꯦꯝꯅ ꯍꯥꯏ, ꯇꯣꯇꯦꯜ ꯀꯥꯔꯐ꯭ꯌꯨ ꯃꯅꯨꯡꯗ ꯖꯨꯂꯥꯏ 21ꯗ ꯏꯗꯀꯤ ꯊꯧꯔꯝ ꯂꯩ꯫ ꯊꯧꯔꯝ ꯑꯁꯤꯕꯨ ꯂꯩꯕꯥꯛꯀꯤ ꯌꯦꯡꯂꯒ ꯃꯤꯌꯥꯝ ꯍꯨꯞꯅ ꯄꯥꯡꯊꯣꯛꯄꯤꯒꯅꯨ꯫ ꯄꯥꯡꯊꯣꯛꯄ ꯇꯥꯔꯕꯁꯨ ꯀꯣꯚꯤꯗ-19ꯒꯤ SOP ꯆꯞ ꯆꯥꯅ ꯉꯥꯛꯅ ꯄꯥꯡꯊꯣꯛꯄꯤꯌꯨ꯫ ꯃꯤꯌꯥꯝꯅ ꯈꯪꯕꯤꯒꯗꯕꯗꯤ, ꯃꯅꯤꯄꯨꯔꯗ ꯁꯟꯗꯣꯔꯛꯂꯤꯕ ꯂꯥꯏꯆꯠ ꯑꯁꯤ ꯃꯤꯑꯣꯏ ꯑꯃꯗꯒꯤ ꯑꯃꯗ ꯌꯥꯝꯅ ꯂꯧꯅꯒꯟꯕ ꯗꯦꯜꯇꯥ ꯚꯦꯔꯤꯌꯦꯟꯠꯅꯤ ꯍꯥꯏꯕꯁꯤ ꯈꯪꯕꯤꯌꯨ꯫ ꯃꯤꯌꯥꯝ ꯄꯨꯟꯗꯨꯅ ꯄꯤꯛꯅꯤꯛ ꯆꯠꯄ, ꯆꯥꯛ ꯆꯥꯅꯕ, ꯐꯨꯠꯕꯣꯜ ꯁꯥꯟꯅꯕ, ꯂꯩꯄꯨꯡ ꯐꯝꯕ ꯄꯨꯝꯅꯃꯛ ꯂꯦꯞꯄꯤꯌꯨ꯫ ꯌꯥꯔꯤꯕ ꯃꯈꯩ ꯌꯨꯝꯗꯒꯤ ꯃꯄꯥꯟ ꯊꯣꯛꯄꯤꯒꯅꯨ꯫ ꯂꯩꯉꯥꯛꯅ ꯌꯨꯝ ꯌꯨꯝꯗ ꯆꯪꯂꯒ ꯆꯥꯅꯕ ꯆꯦꯡ ꯊꯤꯜꯂꯛꯅꯕꯒꯤ ꯊꯧꯔꯥꯡꯁꯨ ꯂꯧꯈꯠꯀꯅꯤ꯫ ꯂꯩꯉꯥꯛꯅ ꯊꯝꯂꯤꯕ ꯑꯊꯤꯡꯕꯁꯤ ꯊꯨꯒꯥꯏꯗꯨꯅ ꯌꯨꯝꯗꯒꯤ ꯃꯄꯥꯟ ꯊꯣꯛꯂꯛꯄ ꯇꯥꯔꯕꯗꯤ ꯁ꯭ꯇꯦꯠ ꯄꯨꯂꯤꯁ, ꯑꯇꯩ ꯁꯦꯀ꯭ꯌꯨꯔꯤꯇꯤ ꯐꯣꯔꯁꯁꯤꯡ, ꯑꯁꯥꯝ ꯔꯥꯏꯐꯜꯅꯆꯤꯡꯕ ꯁꯤꯖꯤꯟꯅꯗꯨꯅ ꯂꯩꯀꯥꯏ ꯂꯩꯀꯥꯏꯒꯤ ꯂꯩꯔꯛ ꯈꯨꯜꯂꯛꯁꯤꯡ ꯐꯥꯎꯕ ꯀꯣꯏꯅ ꯆꯠꯇꯨꯅ ꯀꯥꯔꯐ꯭ꯌꯨꯒꯤ ꯑꯊꯤꯡꯕ ꯊꯨꯒꯥꯏꯕ ꯃꯤꯑꯣꯏꯁꯤꯡ ꯐꯒꯠꯇꯨꯅ ꯑꯥꯏꯟꯒꯤ ꯑꯣꯏꯕ ꯊꯕꯛ ꯂꯧꯈꯠꯀꯅꯤ꯫ ꯂꯩꯉꯥꯛꯅ ꯈꯣꯡꯊꯥꯡ ꯑꯁꯤ ꯂꯧꯈꯠꯂꯛꯄꯗ ꯃꯤꯌꯥꯝꯅ ꯋꯥꯔꯧꯕꯤꯒꯅꯨ ꯍꯥꯏꯕ ꯋꯥꯐꯝꯁꯨ ꯐꯣꯡꯗꯣꯛꯈꯤ꯫ ꯌꯥꯔꯤꯕ ꯃꯈꯩ ꯂꯩꯉꯥꯛꯅ ꯂꯩꯕꯥꯛ ꯃꯤꯌꯥꯝꯒꯤ ꯄꯨꯟꯁꯤ ꯇꯝꯊꯤꯔꯕ ꯂꯥꯏꯆꯠ ꯑꯁꯤꯗꯒꯤ ꯀꯟꯅꯕ ꯂꯧꯈꯠꯂꯛꯂꯤꯕ ꯊꯕꯛ ꯊꯧꯔꯝ ꯑꯁꯤꯗ ꯂꯩꯕꯥꯛ ꯃꯤꯌꯥꯝꯅ ꯃꯇꯦꯡ ꯄꯥꯡꯕꯤꯅꯕꯁꯨ ꯆꯤꯐ ꯃꯤꯅꯤꯁꯇꯔꯅ ꯉꯁꯤ ꯄꯥꯎꯆꯦ ꯑꯁꯤꯒꯤ ꯁꯥꯟꯅꯕ ꯑꯗꯨꯗꯁꯨ ꯐꯣꯡꯗꯣꯔꯛꯈꯤ ꯍꯥꯏꯔꯤ꯫ ꯑꯇꯣꯞꯄ ꯄꯥꯎ ꯑꯃꯅ, ꯇꯣꯇꯦꯜ ꯀꯥꯔꯐ꯭ꯌꯨ ꯃꯅꯨꯡꯗ ꯀꯣꯝꯊꯣꯛꯀꯗꯕꯁꯤꯡ ꯂꯩꯉꯥꯛꯀꯤ ꯃꯥꯏꯀꯩꯗꯒꯤ ꯃꯤꯌꯥꯝꯗ ꯈꯪꯍꯜꯂꯛꯂꯤ꯫ ꯖꯨꯂꯥꯏ 18ꯗꯒꯤ 27 ꯐꯥꯎꯕ ꯅꯨꯃꯤꯠ 10ꯅꯤꯒꯤ ꯑꯣꯏꯅ ꯇꯣꯇꯦꯜ ꯀꯥꯔꯐ꯭ꯌꯨ ꯊꯝꯒꯗꯧꯔꯤꯕ ꯑꯁꯤꯒꯤ ꯃꯅꯨꯡꯗ ꯀꯣꯝꯊꯣꯛꯀꯗꯧꯔꯤꯕ ꯇꯣꯉꯥꯟ ꯇꯣꯉꯥꯟꯕ ꯍꯤꯔꯝꯁꯤꯡꯒꯤ ꯃꯇꯥꯡꯗ ꯁ꯭ꯇꯦꯠ ꯑꯦꯛꯖꯤꯀ꯭ꯌꯨꯇꯤꯚ ꯀꯃꯤꯇꯤꯒꯤ ꯆꯤꯌꯔꯃꯦꯟ ꯑꯣꯏꯕꯗ ꯅꯠꯇꯅ ꯃꯅꯤꯄꯨꯔꯒꯤ ꯆꯤꯐ ꯁꯦꯀ꯭ꯔꯦꯇꯔꯤ ꯑꯣꯏꯔꯤꯕ ꯗꯥꯛꯇꯔ ꯔꯥꯖꯦꯁ ꯀꯨꯃꯥꯔꯅ ꯉꯁꯤ ꯊꯣꯛꯂꯛꯄ ꯑꯣꯔꯗꯔ ꯑꯃꯒꯤ ꯃꯇꯨꯡ ꯏꯟꯅꯗꯤ, ꯀꯥꯔꯐ꯭ꯌꯨ ꯃꯅꯨꯡꯗ ꯑꯦꯁꯦꯟꯁꯤꯌꯦꯜ ꯑꯦꯛꯇꯤꯚꯤꯇꯤꯁꯀ ꯃꯔꯤ ꯂꯩꯅꯕ ꯁꯔꯚꯤꯁꯁꯤꯡ, vaccination, COVID testing, medical services, hospital, clinic, pharmacies, water supply, power supply, police, telecom, internet service, air travel, agriculture, horticulture, garbage clearance, petrol ꯄꯝꯞꯁꯤꯡ, LPG ꯗꯤꯁꯇ꯭ꯔꯤꯕ꯭ꯌꯨꯇꯔꯁꯤꯡ ꯑꯃꯗꯤ ꯒꯨꯗꯁ ꯇ꯭ꯔꯛꯁꯤꯡꯅꯤ꯫ ꯀꯣꯝꯊꯣꯛꯀꯗꯕ ꯑꯁꯤꯒꯤ ꯃꯅꯨꯡꯗ ꯂꯩꯉꯥꯛꯀꯤ ꯃꯈꯥꯗ ꯆꯂꯥꯏꯔꯤꯕ ꯃꯔꯨꯑꯣꯏꯕ ꯗꯤꯄꯥꯔꯠꯃꯦꯟꯠꯁꯤꯡꯗ ꯁ꯭ꯇꯥꯐ ꯃꯁꯤꯡ ꯍꯟꯊꯔꯒ ꯊꯕꯛ ꯇꯧꯍꯟꯒꯅꯤ꯫ ꯂꯣꯏꯅꯅ ꯃꯔꯤ ꯂꯩꯅꯕ ꯗꯤꯄꯨꯇꯤ ꯀꯃꯤꯁꯅꯔꯁꯤꯡꯅ ꯀꯥꯔꯐ꯭ꯌꯨꯒꯤ ꯑꯣꯔꯗꯔ ꯊꯣꯛꯅꯕ ꯑꯃꯗꯤ ꯗꯤꯁꯇ꯭ꯔꯤꯛꯁꯤꯡꯒꯤ SPꯁꯤꯡꯅ DCꯅ ꯊꯣꯛꯂꯤꯕ ꯀꯥꯔꯐ꯭ꯌꯨꯒꯤ ꯑꯣꯔꯗꯔ ꯑꯗꯨ ꯃꯄꯨꯡ ꯐꯥꯅ ꯆꯂꯥꯏꯕ ꯉꯝꯅꯕ ꯂꯧꯈꯠꯐꯝ ꯊꯣꯛꯄ ꯊꯕꯛ ꯂꯧꯈꯠꯀꯗꯕꯅꯤ ꯍꯥꯏꯅ ꯆꯤꯐ ꯁꯦꯀ꯭ꯔꯦꯇꯔꯤꯒꯤ ꯑꯣꯔꯗꯔ ꯑꯗꯨꯅꯁꯨ ꯄꯜꯂꯤ꯫ ꯑꯇꯣꯞꯄ ꯄꯥꯎ ꯑꯃꯅ, ꯁꯤꯅꯝ ꯈꯨꯜꯗ ꯀꯣꯚꯤꯗ ꯇꯦꯁ ꯇꯧꯕꯗ ꯄꯤꯛꯂꯤꯕ ꯑꯉꯥꯡ ꯌꯥꯎꯅ ꯃꯤꯑꯣꯏ 54 ꯄꯣꯖꯤꯇꯤꯚ ꯑꯣꯏꯔꯦ꯫ ꯆꯤꯐ ꯃꯦꯗꯤꯀꯦꯜ ꯑꯣꯐꯤꯁꯔ ꯏꯝꯐꯥꯜ ꯏꯁꯀꯤ ꯂꯝꯖꯤꯡ ꯃꯈꯥꯗ ꯉꯁꯤ ꯈꯨꯟꯗ꯭ꯔꯥꯛꯄꯝ ꯀꯦꯟꯗ꯭ꯔꯒꯤ ꯃꯅꯨꯡ ꯆꯟꯅ ꯂꯩꯔꯤꯕ ꯁꯤꯅꯝ ꯈꯨꯜꯗ ꯀꯣꯚꯤꯗ ꯇꯦꯁ ꯇꯧꯕꯒꯤ ꯊꯕꯛ ꯆꯠꯊꯕꯗ ꯄꯨꯟꯅ ꯃꯤꯑꯣꯏ 238 ꯇꯦꯁ ꯇꯧꯕꯗ ꯃꯤꯑꯣꯏ 54 ꯄꯣꯖꯤꯇꯤꯚ ꯑꯣꯏꯕ ꯊꯦꯡꯅꯔꯦ ꯍꯥꯏꯔꯤ꯫ ꯄꯣꯖꯤꯇꯤꯚ ꯑꯣꯏꯔꯕ ꯃꯤꯑꯣꯏ 54 ꯑꯁꯤꯒꯤ ꯃꯅꯨꯡꯗ ꯃꯤꯑꯣꯏ ꯑꯍꯨꯝꯗꯤ ꯍꯧꯖꯤꯛ ꯍꯧꯖꯤꯛ ꯃꯃꯥꯒꯤ ꯈꯣꯝꯂꯥꯡ ꯊꯛꯂꯤꯕ ꯄꯤꯛꯂꯤꯕ ꯑꯉꯥꯡꯁꯤꯡꯅꯤ꯫ ꯑꯗꯨꯒ ꯄꯣꯖꯤꯇꯤꯚ ꯑꯣꯏꯕ ꯃꯤꯑꯣꯏ ꯃꯉꯥꯅ ꯆꯍꯤ 7ꯇꯒꯤ 8 ꯐꯥꯎꯕꯒꯤ ꯃꯅꯨꯡꯗ ꯂꯩꯕ ꯑꯉꯥꯡꯁꯤꯡꯅꯤ ꯍꯥꯏꯔꯤ꯫ ꯍꯤꯔꯝ ꯑꯁꯤꯒꯤ ꯃꯇꯥꯡꯗ ꯀꯝꯃꯨꯅꯤꯇꯤ ꯑꯥꯏꯁꯣꯂꯦꯁꯟ ꯁꯦꯟꯇꯔ ꯕꯤꯔꯍꯥꯔꯤ ꯀꯣꯂꯦꯖꯀꯤ ꯀꯟꯚꯦꯅꯔ ꯑꯣꯏꯔꯤꯕ ꯕꯤꯖꯦꯟ ꯅꯣꯡꯊꯣꯡꯕꯝꯅ ꯐꯣꯡꯗꯣꯔꯛꯄꯒꯤ ꯃꯇꯨꯡ ꯏꯟꯅꯗꯤ, ꯄꯤꯛꯈ꯭ꯔꯕ ꯁꯤꯅꯝ ꯈꯨꯜ ꯑꯁꯤꯗ ꯉꯁꯤ ꯃꯤꯑꯣꯏ 238 ꯀꯣꯚꯤꯗ ꯇꯦꯁ ꯇꯧꯕꯗ ꯃꯤꯑꯣꯏ 64 ꯄꯣꯖꯤꯇꯤꯚ ꯑꯣꯏꯔꯤꯕ ꯑꯁꯤꯒꯤ ꯃꯔꯝꯗꯤ ꯈꯨꯡꯒꯪꯒꯤ ꯄꯨꯟꯁꯤ ꯃꯔꯦꯜꯗ ꯂꯩꯔꯤꯕ ꯃꯐꯝ ꯀꯌꯥꯗ ꯀꯣꯚꯤꯗ-19 ꯂꯥꯏꯆꯠꯇꯒꯤ ꯉꯥꯛꯊꯣꯛꯅꯕ ꯆꯦꯛꯁꯤꯟ ꯊꯧꯔꯥꯡꯒꯤ ꯊꯕꯛ ꯑꯁꯤ ꯌꯥꯝꯅ ꯋꯥꯠꯂꯤ ꯍꯥꯏꯅꯁꯨ ꯄꯜꯂꯤ꯫ ꯄꯨꯟꯅ ꯂꯧ ꯀꯨꯝꯕ, ꯆꯠꯃꯤꯟꯅꯕ, ꯄꯨꯟꯅ ꯂꯩꯄꯨꯡ ꯐꯝꯃꯤꯟꯅꯕ ꯑꯃꯗꯤ ꯑꯗꯨꯛꯀꯤ ꯃꯇꯤꯛ ꯆꯦꯛꯁꯤꯟꯗꯅ ꯃꯤꯌꯥꯝ ꯄꯨꯟꯕꯒꯤ ꯍꯩꯅꯕꯤ ꯑꯁꯤ ꯈꯨꯡꯒꯪꯒꯤ ꯂꯝꯗꯅ ꯍꯦꯟꯅ ꯇꯧꯏ꯫ ꯃꯗꯨꯅ ꯀꯣꯚꯤꯗ-19ꯒꯤ SOP ꯉꯥꯛꯅ ꯆꯠꯇꯕꯗꯒꯤ ꯄꯤꯛꯂꯤꯕ ꯈꯨꯡꯒꯪ ꯑꯁꯤꯗ ꯄꯤꯛꯂꯤꯕ ꯃꯃꯥꯒꯤ ꯈꯣꯝꯂꯥꯡ ꯊꯛꯂꯤꯕ ꯑꯉꯥꯡ ꯑꯍꯨꯝ ꯑꯣꯏꯅ ꯃꯤꯑꯣꯏ 54 ꯄꯣꯖꯤꯇꯤꯚ ꯑꯣꯏꯕꯒꯤ ꯃꯔꯝ ꯑꯣꯏꯒꯅꯤ꯫ ꯃꯗꯨꯅ ꯈꯨꯡꯒꯪꯒꯤ ꯂꯝꯗꯝꯁꯤꯡꯗꯁꯨ ꯂꯩꯉꯥꯛꯅ ꯀꯣꯚꯤꯗ-19ꯒꯤ ꯑꯦꯋꯥꯔꯅꯦꯁ ꯑꯁꯤ ꯄꯥꯛ ꯁꯟꯅ ꯄꯤꯗꯨꯅ ꯃꯤꯌꯥꯝꯕꯨ ꯋꯥꯈꯜ ꯇꯥꯍꯟꯅꯅꯕ ꯆꯦꯛꯁꯤꯟ ꯊꯧꯔꯥꯡꯒꯤ ꯊꯕꯛ ꯄꯥꯏꯈꯠꯐꯝ ꯊꯣꯛꯂꯦ ꯍꯥꯏꯅꯁꯨ ꯄꯜꯂꯤ꯫ ꯑꯇꯣꯞꯄ ꯄꯥꯎ ꯑꯃꯅ, ꯂꯩꯉꯥꯛꯀꯤ ꯋꯥꯐꯝ ꯃꯩꯇꯩ ꯄꯥꯉꯜꯁꯤꯡꯅ ꯌꯥꯕ ꯉꯝꯂꯣꯏ, ꯋꯥꯍꯤꯗꯨꯔ꯫ ꯊꯥ ꯑꯁꯤꯒꯤ 13ꯗ ꯗꯤꯁꯇ꯭ꯔꯤꯛ SPꯁꯤꯡꯗ ꯂꯥꯛꯀꯗꯧꯔꯤꯕ ꯃꯨꯁꯂꯤꯝ ꯃꯩꯇꯩ ꯄꯥꯉꯜ ꯀꯝꯃꯨꯅꯤꯇꯤꯒꯤ ꯌꯦꯜꯍꯧꯏꯉꯩꯗꯒꯤ ꯆꯠꯅꯔꯛꯂꯕ, ꯇꯧꯅꯔꯛꯂꯕ ꯆꯍꯤ ꯑꯃꯒꯤ ꯃꯅꯨꯡꯗ ꯑꯃꯨꯛꯇꯪ ꯄꯥꯡꯊꯣꯛꯂꯤꯕ ꯏꯗ ꯎꯜ ꯑꯗꯥꯒꯤ ꯅꯨꯃꯤꯠꯇ ꯁꯦꯝꯕꯤꯕ ꯃꯄꯨ ꯑꯂꯥꯒꯤ ꯃꯐꯝꯗ ꯀꯠꯊꯣꯛꯆꯕꯒꯤ ꯁꯥ ꯂꯦꯟꯕ ꯑꯃꯗꯤ ꯃꯁꯤꯒ ꯃꯔꯤ ꯂꯩꯅꯅ ꯁꯥ ꯁꯟ ꯄꯨꯊꯣꯛ ꯄꯨꯁꯤꯟ ꯇꯧꯕ ꯌꯥꯔꯣꯏ ꯍꯥꯏꯕꯒꯤ CIDꯒꯤ SPꯅ ꯃꯔꯤ ꯂꯩꯅꯕ ꯗꯤꯁꯇ꯭ꯔꯤꯛꯁꯤꯡꯗ ꯂꯩꯔꯤꯕ SPꯁꯤꯡꯗ ꯈꯪꯍꯜꯂꯤꯕ ꯑꯁꯤ ꯃꯅꯤꯄꯨꯔꯗ ꯂꯩꯔꯤꯕ ꯏꯁꯂꯥꯝ ꯂꯥꯏꯅꯤꯡ ꯆꯠꯄ ꯃꯨꯁꯂꯤꯝ ꯃꯩꯇꯩ ꯄꯥꯉꯜ ꯀꯝꯃꯨꯅꯤꯇꯤꯒꯤ ꯑꯄꯨꯟꯕ ꯈꯣꯜꯂꯥꯎ ꯑꯃ ꯑꯣꯏꯅ All Manipur Muslim Development Organizationꯅ ꯌꯥꯕ ꯉꯝꯂꯣꯏ꯫ ꯑꯀꯟꯕ ꯃꯑꯣꯡꯗ ꯀꯟꯗꯦꯝ ꯇꯧꯏ, ꯂꯣꯏꯅꯅ ꯑꯀꯟꯕ ꯈꯣꯡꯖꯪ ꯆꯪꯁꯤꯟꯅꯅꯕ ꯁꯦꯝ ꯁꯥꯔꯦ ꯑꯃꯗꯤ ꯑꯣꯔꯗꯔ ꯑꯗꯨ ꯑꯊꯨꯕꯗ ꯍꯟꯗꯣꯛꯄꯤꯌꯨ ꯍꯥꯏꯅ ꯑꯝꯗꯣ ꯖꯦꯅꯔꯦꯜ ꯁꯦꯀ꯭ꯔꯦꯇꯔꯤ KH ꯋꯥꯍꯤꯗꯨꯔ ꯔꯍꯃꯟꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯗꯁꯨ ꯐꯣꯡꯗꯣꯔꯛꯂꯤ꯫ ꯑꯃꯔꯣꯝꯗ ꯑꯇꯣꯞꯄ ꯄꯥꯎ ꯑꯃꯅ, ꯂꯝꯕꯤ ꯀꯣꯏꯂꯥꯁ ꯊꯥꯗ꯭ꯔꯤꯉꯩ ꯏꯚꯤꯛꯁꯟ ꯍꯥꯟꯅ ꯂꯥꯎꯊꯣꯛꯎ꯫ ꯃꯣꯏꯔꯥꯡ ꯂꯝꯈꯥꯏꯒꯤ ꯃꯣꯏꯔꯥꯡ ꯀꯩꯊꯦꯜ ꯇꯥꯕ ꯂꯝꯕꯤ ꯑꯁꯤ ꯀꯣꯏꯂꯥꯁ ꯊꯥꯅꯕ ꯁꯦꯝ ꯁꯥꯔꯤꯕꯁꯤ ꯀꯣꯏꯂꯥꯁ ꯊꯥꯗ꯭ꯔꯤꯉꯩ ꯃꯃꯥꯡꯗ ꯑꯊꯨꯕ ꯃꯇꯝꯗ ꯏꯚꯤꯛꯁꯟ ꯇꯧꯅꯕ ꯂꯥꯎꯊꯣꯛꯄꯤꯌꯨ ꯍꯥꯏꯅ ꯃꯤꯝꯄꯜ ꯑꯃꯗꯤ ꯀꯦꯝꯀꯜꯒꯤ ꯃꯥꯏꯀꯩꯗꯒꯤ ꯉꯁꯤ ꯄꯥꯎꯃꯤꯁꯤꯡꯗ ꯐꯣꯡꯗꯣꯔꯛꯂꯤ꯫ ꯄꯥꯎꯁꯤ ꯂꯣꯏꯁꯤꯜꯂꯛꯄ ꯑꯣꯏꯅ ꯉꯁꯤ ꯇꯦꯟꯇꯛꯅ ꯃꯅꯤꯄꯨꯔꯒꯤ ꯀꯣꯚꯤꯗ-19 ꯑꯞꯗꯦꯠ ꯃꯌꯥꯝꯗ ꯊꯝꯖꯔꯝꯒꯦ꯫ ꯌꯥꯝꯅꯃꯛ ꯂꯥꯏꯕꯛ ꯊꯤꯕ ꯍꯥꯏꯕꯗꯨꯅꯤ ꯃꯌꯥꯝ꯫ ꯍꯧꯈꯤꯕ ꯄꯨꯡ 24 ꯑꯁꯤꯗ ꯁ꯭ꯇꯦꯠ ꯑꯁꯤꯗ ꯃꯤꯑꯣꯏ 1128 ꯀꯣꯚꯤꯗ-19 ꯄꯣꯖꯤꯇꯤꯚ ꯑꯣꯏꯕ ꯊꯦꯡꯅꯔꯦ꯫ ꯍꯥꯏꯔꯤꯕ ꯃꯤꯑꯣꯏꯁꯤꯡꯁꯤ ꯕꯤꯁꯅꯨꯄꯨꯔꯗꯒꯤ 96, ꯆꯥꯟꯗꯦꯜꯗꯒꯤ 45, ꯆꯨꯔꯆꯥꯟꯄꯨꯔꯗꯒꯤ 125, ꯏꯝꯐꯥꯜ ꯏꯁꯇꯒꯤ 289, ꯏꯝꯐꯥꯜ ꯋꯦꯁꯇꯒꯤ 279, ꯖꯤꯔꯤꯕꯥꯝꯗ 30, ꯀꯛꯆꯤꯡꯗ 119, ꯀꯥꯡꯄꯣꯛꯄꯤꯗ 19, ꯁꯦꯅꯥꯄꯇꯤꯗ 7, ꯇꯃꯦꯡꯂꯣꯡꯗ 15, ꯇꯦꯡꯅꯧꯄꯥꯜꯗ 12, ꯊꯧꯕꯥꯜꯗ 85, ꯎꯈ꯭ꯔꯨꯜꯗ 7ꯅꯤ꯫ ꯑꯗꯨꯒ ꯑꯄꯨꯟꯕ ꯑꯣꯏꯅ ꯃꯤꯑꯣꯏ 1128 ꯄꯣꯖꯤꯇꯤꯚ ꯑꯣꯏꯈꯤ꯫ ꯍꯥꯏꯔꯤꯕ ꯄꯨꯡꯐꯝ ꯑꯁꯤꯗ ꯏꯝꯐꯥꯜ ꯏꯁꯇ ꯃꯔꯤ, ꯏꯝꯐꯥꯜ ꯋꯦꯁꯇ ꯃꯔꯤ, ꯖꯤꯔꯤꯕꯥꯝꯗ ꯑꯃ, ꯀꯥꯡꯄꯣꯛꯄꯤꯗ ꯑꯃ, ꯄꯨꯟꯅ ꯃꯤꯑꯣꯏ 10 ꯀꯣꯚꯤꯗ-19ꯅ ꯉꯁꯤ ꯃꯅꯤꯄꯨꯔꯗ ꯂꯩꯈꯤꯗ꯭ꯔꯦ꯫ ꯍꯥꯏꯔꯤꯕ ꯃꯤꯑꯣꯏ 10 ꯑꯁꯤ ꯊꯥꯔꯒ ꯄꯨꯟꯕ ꯑꯣꯏꯅ ꯃꯤꯑꯣꯏ 1350 ꯁꯨꯔꯦ ꯂꯩꯈꯤꯗꯕ ꯀꯣꯚꯤꯗ-19ꯅ꯫ ꯑꯗꯨ ꯃꯌꯥꯝ, ꯍꯧꯖꯤꯛꯀꯤ ꯑꯣꯏꯅꯗꯤ ꯃꯇꯥꯡ ꯑꯁꯤꯗ ꯂꯣꯏꯁꯤꯟꯖꯔꯒꯦ꯫ ꯑꯗꯨꯒ ꯄꯥꯊꯣꯛꯆꯈꯤꯕꯗ ꯁꯣꯏꯈꯤꯕ ꯂꯥꯟꯈꯤꯕ ꯌꯥꯎꯔꯁꯨ ꯉꯥꯛꯄꯤꯒꯅꯤ꯫ ꯑꯅꯧꯕ ꯏ-ꯄꯥꯎꯁꯤꯡ ꯑꯞꯗꯦꯠ ꯄꯤꯖꯔꯛꯀꯦ꯫ ꯃꯌꯥꯝ ꯉꯥꯏꯃꯤꯟꯅꯁꯤ꯫ And thank you.